ꯍꯥꯏ, ꯈꯨꯔꯨꯝꯖꯔꯤ ꯃꯌꯥꯝꯕꯨ꯫ ꯃꯌꯥꯝ, ꯉꯁꯤꯒꯤ ꯚꯤꯗꯤꯑꯣꯁꯤꯗꯤ ꯚꯦꯀꯦꯁꯟ ꯃꯅꯨꯡꯗ ꯑꯩꯈꯣꯏ ꯆꯦ ꯍꯣꯏꯗ ꯆꯠꯂꯨꯕꯒꯤ ꯚꯤꯗꯤꯑꯣ ꯑꯣꯏꯗꯣꯏꯅꯤ꯫ ꯆꯤꯆꯦꯁꯨ ꯎꯗꯕ ꯌꯥꯝ ꯀꯨꯏꯔꯦ, ꯑꯉꯥꯡꯁꯨ ꯌꯥꯝ ꯀꯨꯏꯔꯦ ꯎꯗꯕ, ꯑꯗꯨꯅ ꯃꯌꯥꯝ ꯎꯅꯔꯨꯔꯁꯤ ꯍꯥꯏꯅ ꯆꯠꯂꯕꯅꯤ꯫ ꯑꯩꯈꯣꯏꯁꯦ ꯌꯧꯕꯒ ꯂꯥꯛꯅꯔꯤꯉꯩꯗꯅꯦ, ꯈꯪꯕ꯭ꯔꯥ, ꯍꯔꯥꯎꯅꯔꯤꯉꯩꯗ ꯚꯤꯗꯤꯑꯣꯒ ꯑꯝꯇ ꯀꯥꯞꯍꯧꯗ꯭ꯔꯦꯕꯀꯣ꯫ ꯑꯗꯣ ꯑꯩꯈꯣꯏ ꯍꯧꯖꯤꯛ ꯆꯤꯞꯁꯀ ꯑꯗꯒꯤ ꯍꯩ ꯃꯍꯤꯒ ꯑꯍꯥꯟꯕ ꯊꯛꯑꯦ, ꯑꯗꯨꯒ ꯑꯩꯈꯣꯏ ꯍꯧꯖꯤꯛ ꯁꯪꯒꯣꯝ ꯈꯤꯔ ꯆꯥꯗ꯭ꯔꯣꯕꯅꯤ꯫ ꯎꯁ, ꯌꯦꯡꯉꯨꯅꯦ ꯁꯪꯒꯣꯝ ꯈꯤꯔꯁꯦ ꯍꯥꯎꯗꯧ ꯃꯥꯟꯗ꯭ꯔꯥ? ꯑꯩ ꯍꯧꯖꯤꯛ ꯌꯦꯟꯊꯔꯛꯑꯒꯦ ꯁꯠ ꯁꯠ ꯌꯥꯡꯅ꯫ ꯑꯩꯈꯣꯏ ꯆꯦꯒ ꯕꯥꯏꯒꯁꯨ ꯄꯨꯟꯅ ꯆꯥꯔꯦ꯫ ꯈꯤꯔꯁꯦ ꯌꯥꯝ ꯍꯥꯎꯏꯕꯣ, ꯌꯥꯝꯁꯨ ꯍꯦꯟꯖꯟꯅ ꯊꯨꯝꯗꯕꯤꯗ ꯆꯞ ꯆꯥꯏ꯫ ꯆꯦꯒ ꯕꯥꯏꯒ ꯄꯨꯜꯂꯒ ꯀꯟꯅ ꯍꯣꯠꯅꯔꯤ ꯍꯧꯖꯤꯛ ꯃꯣꯏ ꯑꯅꯤꯅ꯫ ꯇꯤꯟꯅ ꯆꯥꯕ ꯌꯥꯕ ꯃꯤꯟꯁ ꯃꯤꯅ ꯆꯥꯕ ꯌꯥꯕ꯫ ꯑꯩꯈꯣꯏꯅ ꯇꯤꯟ ꯆꯥꯕꯁꯦ ꯐꯠꯇꯦꯅ ꯂꯪꯊꯣꯛꯏꯗꯅ, ꯁꯦ ꯃꯔꯝꯗꯤ ꯇꯤꯟ ꯆꯪꯉꯝꯕ ꯄꯣꯠꯁꯦ, ꯇꯤꯟꯅ ꯆꯪꯉꯝꯕ ꯄꯣꯠꯁꯦ ꯍꯤꯗꯥꯛ ꯆꯥꯏꯗꯕ ꯑꯗꯨꯗꯩꯗꯤ ꯑꯐꯕ ꯑꯣꯏꯔꯤꯗꯅ, ꯅꯠꯇ꯭ꯔꯥ? ꯑꯩꯒꯤ ꯋꯥꯈꯜꯗꯅꯦ, ꯑꯩꯈꯣꯏꯅ ꯁꯤꯁꯦ, ꯇꯨ, ꯇꯤꯟ ꯑꯃ ꯌꯥꯎꯔꯝꯃꯦ꯫ ꯑꯩꯈꯣꯏꯅꯅꯦ, ꯇꯤꯟꯁꯦ ꯌꯥꯝꯅ ꯍꯪꯒꯣꯏ ꯇꯨꯀꯠꯆꯅ ꯎꯗ꯭ꯔꯥ? ꯑꯗꯣ ꯃꯥꯗꯤ ꯑꯩꯈꯣꯏꯒꯤ ꯐ꯭ꯔꯦꯟꯅꯦꯕꯁꯦ, ꯇꯤꯟꯁꯦ꯫ ꯑꯗꯨꯅ ꯑꯩꯈꯣꯏꯅ ꯅꯦꯆꯔꯒ ꯂꯩꯃꯤꯟꯅꯕꯗ ꯑꯩꯈꯣꯏꯅ ꯇꯤꯟꯒꯁꯦ ꯅꯨꯡꯁꯤꯕꯤꯕ ꯑꯃ ꯆꯪꯉꯤ꯫ ꯑꯩꯈꯣꯏꯅ ꯃꯣꯏꯁꯦ ꯊꯤꯅ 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 ꯇꯧꯕꯤꯕ ꯐꯠꯇꯦ꯫ ꯃꯣꯏꯁꯨ ꯑꯩꯈꯣꯏꯗ ꯀꯥꯟꯅꯕ ꯑꯃ ꯄꯤꯔꯤꯕꯅꯤ꯫ ꯍꯧꯖꯤꯛ ꯑꯉꯧꯕꯒ ꯁꯂꯥꯗꯀ ꯉꯥꯏꯔꯦ꯫ ꯑꯗꯣ ꯃꯃꯥꯅ ꯍꯧꯖꯤꯛ ꯁꯂꯥꯗ ꯁꯣꯏꯔꯦ꯫ ꯑꯉꯥꯡ ꯃꯆꯥ ꯍꯧꯒꯠꯂꯛꯑꯦꯕꯀꯣ, ꯄꯨꯆꯨꯁꯦ ꯌꯦꯡꯁꯤ ꯌꯦꯡꯉꯨꯅꯦ꯫ ꯑꯩ ꯌꯥꯝ ꯃꯃꯥꯏꯁꯤꯗ ꯀꯥꯡ ꯑꯃꯁꯨ ꯆꯤꯛꯄꯤꯔꯝꯃꯦ꯫ ꯃꯃꯤꯠ ꯀꯌꯥ ꯂꯪꯈꯠꯂꯦ꯫ ꯀꯅꯥꯅꯣ ꯁꯦ? ꯁꯤ ꯀꯅꯥꯅꯣ ꯁꯦ? ꯀꯅꯥꯅꯣ ꯁꯦ? ꯀꯥꯏ ꯌꯣꯟ ꯃꯁꯛꯁꯦ ꯌꯥꯝ ꯀꯥꯛꯇꯣꯔꯤꯕ ꯁꯤꯗꯤ꯫ ꯄꯤꯁꯨꯝꯒꯁꯦ ꯌꯦꯡꯉꯨꯅꯦ꯫ ꯀꯥꯛꯇꯣꯔꯤꯕ ꯁꯤꯗꯤ꯫ ꯑꯩꯈꯣꯏ ꯆꯦꯒꯤ ꯃꯆꯥꯅꯨꯄꯤꯅꯤ ꯄꯤꯇꯨꯁꯦ, ꯅꯨꯡꯁꯤꯕꯅ꯫ ꯃꯥꯁꯦ ꯇꯨꯝ ꯍꯧꯒꯠꯂꯛꯄꯒꯤ ꯀꯅꯥꯅꯣ ꯍꯥꯏꯅ ꯌꯦꯡꯉꯤꯅꯦꯕ ꯇꯪꯉꯛ ꯇꯪꯉꯛ꯫ ꯉꯥ ꯀꯩꯅꯣ ꯂꯨꯄꯥ ꯃꯥꯟꯕꯤꯔꯁꯦ꯫ ꯍꯥꯎꯅꯤꯅꯦ꯫ ꯃꯁꯤꯗꯤ ꯀꯃꯥꯏꯅ ꯇꯧꯗꯣꯏꯕ? ꯗꯤꯅꯔꯁꯨ ꯆꯥ ꯆꯠꯈꯤꯗ꯫ ꯃꯌꯥꯝ, ꯂꯨꯄꯥ ꯃꯥꯟꯕꯤꯁꯤ ꯌꯦꯡꯉꯨꯅꯦ꯫ ꯂꯩꯇ꯭ꯔꯦꯍꯦ, ꯁꯤ ꯈꯨꯍꯥꯎꯗꯤ ꯂꯩꯇ꯭ꯔꯦ꯫ ꯊꯥꯡꯖꯤꯡ ꯃꯦꯠꯄꯁꯨ ꯂꯣꯏꯁꯤꯜꯂꯛꯑꯦ꯫ ꯑꯗꯣ ꯍꯧꯖꯤꯛ ꯍꯦꯟꯖꯥꯡ ꯃꯊꯦꯜ ꯑꯃꯨꯛ ꯌꯦꯡꯉꯁꯤ꯫ ꯑꯍꯥꯟꯕꯗ ꯏꯂꯤꯁꯥ ꯊꯣꯡꯕ ꯂꯩꯔꯦ, ꯃꯊꯪꯗ ꯂꯨꯄꯥ ꯃꯥꯟꯕꯤꯒ ꯇꯣꯃꯦꯇꯣꯒ ꯊꯣꯡꯕ, ꯃꯊꯪꯅ ꯑꯈꯥ ꯉꯧꯕ, ꯑꯗꯒꯤꯗꯤ ꯃꯊꯪꯗꯅ ꯇꯤꯜꯍꯧ ꯕꯣꯔꯥ, ꯑꯗꯒꯤ ꯆꯝꯐꯨꯠ ꯑꯃ ꯂꯩꯔꯦ, ꯁ꯭ꯀ꯭ꯋꯥꯁ, ꯑꯗꯨꯒ ꯍꯧꯖꯤꯛꯀꯤ ꯊꯥꯡꯖꯤꯡ ꯃꯦꯠꯄꯗꯨꯒ ꯁꯂꯥꯠꯀꯅꯦꯕꯀꯣ꯫ ꯍꯥꯎꯕ꯭ꯔꯥ? ꯍꯥꯎꯋꯦ, ꯌꯥꯝ ꯍꯥꯎꯋꯦ꯫ ꯆꯤꯆꯦꯅ ꯑꯉꯥꯡꯗꯣ ꯃꯥ ꯄꯝꯃꯒ ꯚꯥꯏꯗꯣ ꯑꯩꯈꯣꯏ ꯄꯨꯟꯅ ꯆꯥꯎ ꯍꯥꯏꯕꯕꯨ ꯌꯥꯗꯦ ꯚꯥꯏꯅ꯫ ꯑꯩꯈꯣꯏ ꯉꯁꯤꯇꯪ ꯂꯥꯛꯄꯅꯤꯅ ꯑꯗꯨꯝ ꯄꯨꯟꯅ ꯆꯥꯃꯤꯟꯅꯔꯣꯅ꯫ ꯑꯗꯣ ꯑꯩꯈꯣꯏ ꯄꯨꯟꯅ ꯆꯥꯃꯤꯟꯅꯔꯦ꯫ ꯑꯗꯣ ꯚꯥꯏꯁꯦ ꯌꯥꯝ ꯐꯩꯕꯣ, ꯌꯥꯝ ꯁꯞꯄꯣꯔꯇꯤꯞ ꯑꯣꯏ ꯆꯤꯆꯦꯒꯤ꯫ ꯂꯥ꯫ ꯑꯣ, ꯄꯨꯆꯨ꯫ ꯄꯨꯆꯨ꯫ ꯄꯨꯄꯨꯏ꯫ ꯑꯩ, ꯄꯨꯏ꯫ ꯑꯩꯌꯥ꯫ ꯍꯩꯌꯥ, ꯌꯥꯝ ꯅꯣꯛꯏꯅ ꯁꯤꯗꯤ꯫ ꯑꯩꯌꯥ꯫ ꯍꯥꯏ ꯃꯌꯥꯝ꯫ ꯃꯌꯥꯝ, ꯁꯤꯅ ꯀꯅꯥꯅꯣ? ꯑꯩꯈꯣꯏ ꯆꯤꯆꯦꯅꯤ꯫ ꯑꯩꯈꯣꯏꯅꯤ ꯀꯌꯥꯝ ꯀꯨꯏꯔꯦ ꯅꯠꯇ꯭ꯔꯥ ꯁꯨꯃꯥꯏꯅ ꯐꯪꯅꯗꯕꯀꯣ? ꯀꯨꯏꯔꯦ꯫ ꯀꯨꯏꯔꯦ꯫ ꯃꯁꯛꯀꯁꯦ ꯌꯦꯡ ꯌꯥꯗ꯭ꯔꯦ꯫ ꯅꯪ ꯅꯃꯥꯏ ꯄꯥꯛꯏꯕꯣ ꯍꯧꯖꯤꯛꯐꯥꯎ? ꯄꯥꯛꯄ꯭ꯔꯥ? ꯄꯥꯛꯄꯅ꯫ ꯄꯥꯛꯑ ꯁꯥꯡꯁꯨ ꯁꯥꯡꯕꯅꯦ, ꯀꯣꯏꯁꯨ ꯀꯣꯏꯕꯅꯦ꯫ ꯅꯪꯒꯤ ꯚꯤꯗꯤꯑꯣ ꯂꯧꯔꯕ? ꯑꯉꯥꯡꯒꯤ ꯚꯤꯗꯤꯑꯣ ꯂꯧꯔꯦ ꯐꯖꯅ ꯐꯖꯅ꯫ My lovely sister. Small sister. Little sister. Little sisterꯒꯤ ꯈꯨꯗꯣꯞ ꯂꯧꯍꯧꯔꯒꯦ ꯑꯩꯅ꯫ ꯀꯗꯥꯏ ꯈꯨꯗꯣꯞꯅꯣ? ꯐꯖꯕꯁꯦ ꯈꯨꯗꯣꯞꯁꯦ ꯂꯧꯍꯧꯔꯒꯦ ꯑꯩꯅ꯫ ꯇꯤꯛ꯫ ꯑꯁꯤꯗꯅꯦ꯫ ꯍꯧꯖꯤꯛꯇ ꯄꯥꯜꯂꯨꯀꯣ꯫ ꯑꯋꯣꯏꯕ꯫ ꯅꯨꯡꯁꯤꯕ ꯍꯥꯏꯁꯤꯅ ꯄꯨꯝꯅꯃꯛ ꯂꯩꯔꯕꯅꯤ꯫ ꯃꯆꯥꯅꯨꯄꯥ ꯑꯃ ꯐꯪꯉꯣ꯫ ꯊꯕꯛ ꯐꯪꯖꯔꯣ꯫ ꯊꯕꯛ ꯐꯪꯖꯔꯣ, ꯃꯥꯕꯨꯗꯤ ꯊꯕꯛ ꯐꯪꯖꯔꯣ꯫ ꯑꯃꯅ ꯊꯕꯛ ꯐꯪꯖꯔꯣ꯫ ꯑꯩꯗꯤ ꯃꯆꯨꯁꯦ ꯌꯥꯝ ꯐꯖꯩꯅꯦ ꯇꯨ꯫ ꯌꯥꯝ ꯐꯖꯕ ꯃꯆꯨ ꯐꯪꯉꯦ ꯑꯩꯗꯤ꯫ ꯐꯖꯕ ꯃꯆꯨꯅꯤ꯫ ꯂꯩꯁꯥꯔꯤꯉꯩꯗꯗꯤ ꯏꯆꯤꯟ ꯏꯅꯥꯎꯁꯦ ꯅꯨꯡꯇꯤ ꯅꯨꯃꯤꯠ ꯈꯨꯗꯤꯡꯒꯤ ꯍꯦꯛ ꯄꯣꯛꯄꯗꯒꯤ ꯄꯨꯟꯅ ꯂꯩꯔꯛꯄꯅꯤ꯫ ꯑꯗꯣ ꯂꯨꯍꯣꯡꯉ ꯃꯇꯨꯡꯗꯗꯤ ꯃꯥꯏ ꯃꯥꯏꯒꯤ ꯂꯩꯅꯔꯦ꯫ ꯃꯌꯥꯝ, ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯐꯪꯅꯔꯁꯤ꯫ ꯕꯥꯏ ꯕꯥꯏ꯫